ꯑꯍꯥꯟꯕꯗ ꯃꯔꯨꯑꯣꯏꯕ ꯄꯥꯎ꯫ ꯇ꯭ꯔꯣꯡꯂꯥꯎꯕꯤ ꯃꯤꯍꯥꯠ ꯌꯥꯅꯤꯡꯗꯕ ꯐꯣꯡꯗꯣꯛꯇꯨꯅ ꯃꯤꯌꯥꯝꯅ ꯃꯐꯝ ꯀꯌꯥꯗ ꯈꯣꯡꯖꯪ ꯑꯃꯗꯤ ꯃꯩꯔꯥ ꯔꯦꯂꯤ ꯆꯠꯅꯈ꯭ꯔꯦ꯫ ꯈꯨꯔꯨꯝꯖꯔꯤ, ISTVꯒꯤ ꯄꯥꯎ ꯃꯤꯠꯌꯦꯡ ꯇꯥꯕꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯊꯥ ꯑꯁꯤꯒꯤ ꯇꯥꯡ 7ꯀꯤ ꯑꯌꯨꯛ ꯑꯉꯟꯕ ꯆꯥꯎꯔꯥꯛꯅ ꯄꯨꯡ 1ꯒ ꯃꯤꯅꯤꯠ 50ꯔꯣꯝ ꯇꯥꯔꯛꯄꯗ ꯕꯤꯁꯅꯨꯄꯨꯔ ꯗꯤꯁꯇ꯭ꯔꯤꯛꯀꯤ ꯃꯣꯏꯔꯥꯡ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯇ꯭ꯔꯣꯡꯂꯥꯎꯕꯤ ꯑꯋꯥꯡ ꯂꯩꯀꯥꯏ ꯀꯨꯀꯤ ꯅꯥꯔꯀꯣ ꯇꯦꯔꯣꯔꯤꯁꯠꯁꯤꯡꯅ ꯕꯣꯝꯒꯤ ꯑꯦꯇꯦꯛ ꯆꯠꯊꯗꯨꯅ ꯄꯤꯛꯂꯤꯕ ꯑꯉꯥꯡ ꯃꯆꯤꯟ ꯃꯅꯥꯎ ꯑꯅꯤ ꯍꯥꯠꯇꯣꯛꯄꯤꯈꯤꯕ ꯇ꯭ꯔꯣꯡꯂꯥꯎꯕꯤ ꯈꯨꯜꯒꯤ ꯃꯁꯤꯡ ꯌꯥꯝꯂꯕ ꯃꯤꯌꯥꯝꯅ ꯉꯔꯥꯡ ꯅꯨꯃꯤꯗꯥꯡ ꯃꯩꯔꯥꯒꯤ ꯈꯣꯡꯆꯠ ꯆꯠꯈ꯭ꯔꯦ꯫ ꯃꯤꯑꯣꯏ ꯂꯤꯁꯤꯡ ꯀꯌꯥꯅ ꯁꯔꯨꯛ ꯌꯥꯗꯨꯅ ꯇ꯭ꯔꯣꯡꯂꯥꯎꯕꯤꯗꯒꯤ ꯍꯧꯗꯨꯅ ꯂꯥꯛꯈꯤꯕ ꯈꯣꯡꯆꯠ ꯑꯗꯨꯅ ꯃꯣꯏꯔꯥꯡ ꯂꯝꯈꯥꯏ ꯇꯝꯅ ꯈꯣꯜꯂꯥꯎ ꯀꯌꯥ ꯂꯥꯎꯗꯨꯅ ꯂꯥꯛꯈꯤ꯫ ꯃꯣꯏꯔꯥꯡ ꯂꯝꯈꯥꯏ ꯌꯧꯔꯛꯄꯗ ꯃꯣꯏꯔꯥꯡ ꯑꯄꯨꯟꯕ ꯃꯩꯔꯥ ꯄꯥꯏꯕꯤ ꯃꯝꯄꯤꯜꯒꯤ ꯅꯨꯄꯤ ꯀꯌꯥꯅ ꯃꯣꯏꯔꯥꯡ ꯂꯝꯈꯥꯏꯗ ꯔꯦꯂꯤ ꯑꯗꯨꯗ ꯁꯔꯨꯛ ꯌꯥꯈꯤꯕꯁꯤꯡꯕꯨ ꯇꯔꯥꯝꯅ ꯑꯣꯛꯇꯨꯅ ꯄꯨꯟꯅ ꯈꯣꯜꯂꯥꯎ ꯀꯌꯥ ꯂꯥꯎꯃꯤꯟꯅꯗꯨꯅ ꯃꯣꯏꯔꯥꯡ ꯄꯨꯂꯤꯁ ꯁ꯭ꯇꯦꯁꯟ ꯃꯃꯥꯡ ꯐꯥꯎꯕ ꯔꯦꯂꯤ ꯑꯗꯨ ꯆꯠꯈꯤ꯫ ꯄꯨꯂꯤꯁ ꯁ꯭ꯇꯦꯁꯟ ꯃꯃꯥꯡꯗꯒꯤ ꯃꯥꯏ ꯂꯩꯗꯨꯅ ꯍꯜꯂꯛꯂꯒ ꯇ꯭ꯔꯣꯡꯂꯥꯎꯕꯤꯗ ꯑꯃꯨꯛ ꯍꯟꯈꯤ꯫ ꯔꯦꯂꯤ ꯑꯗꯨꯗ ꯁꯔꯨꯛ ꯌꯥꯈꯤꯕ ꯃꯤꯑꯣꯏꯁꯤꯡꯅ ꯍꯥꯏ, ꯍꯧꯖꯤꯛ ꯃꯦꯗꯤꯌꯥꯗ ꯋꯥꯐꯝ ꯐꯣꯡꯗꯣꯛꯄꯒꯤ ꯃꯇꯝ ꯅꯠꯇꯦ, ꯕꯥꯁꯟ ꯐꯖꯔꯒ ꯊꯕꯛ ꯇꯧꯕꯤꯒꯗꯕ ꯂꯨꯆꯤꯡꯕꯁꯤꯡꯅ ꯇꯥꯁꯤꯟꯅꯗꯅ ꯂꯩꯕ ꯀꯌꯥꯁꯤꯡ ꯑꯁꯤꯒꯤ ꯃꯅꯥꯀꯣꯡ ꯇꯧꯅꯕ ꯈꯣꯜꯂꯥꯎ ꯂꯥꯎꯕꯒꯤ ꯃꯇꯝꯅꯤ ꯍꯥꯏꯗꯨꯅ ꯃꯤꯆꯝ ꯍꯥꯠꯄ ꯌꯥꯅꯤꯡꯗꯦ, ꯑꯉꯥꯡ ꯍꯥꯠꯄ ꯆꯩꯔꯥꯛ ꯄꯤꯌꯨ, ꯅꯔꯦꯟꯗ꯭ꯔ ꯃꯣꯗꯤ ꯗꯥꯎꯟ ꯗꯥꯎꯟ, ꯑꯃꯤꯠ ꯁꯥꯍ ꯗꯥꯎꯟ ꯗꯥꯎꯟ, ꯃꯤꯆꯝ ꯄ꯭ꯔꯖꯥ ꯉꯥꯛꯄ ꯉꯝꯗꯕ ꯁꯔꯀꯥꯔ ꯑꯊꯨꯕꯗ ꯐꯝ ꯂꯧꯊꯣꯛꯎ, We want justice, ꯑꯉꯥꯡ ꯍꯥꯠꯄꯗ ꯆꯦꯟꯅꯕ ꯀꯨꯀꯤ ꯅꯥꯔꯀꯣ ꯇꯦꯔꯣꯔꯤꯁꯠ ꯑꯊꯨꯕꯗ ꯆꯩꯔꯥꯛ ꯄꯤꯒꯗꯕꯅꯤ ꯍꯥꯏꯕ ꯈꯣꯜꯂꯥꯎ ꯀꯌꯥ ꯂꯥꯎꯈꯤ꯫ ꯑꯉꯥꯡ ꯍꯥꯠꯄ ꯀꯨꯀꯤ! ꯃꯤꯆꯝ ꯍꯥꯠꯄ CRPF! ꯃꯤꯆꯝ ꯍꯥꯠꯄ CRPF! We want justice! We want justice! ꯑꯉꯥꯡ ꯍꯥꯠꯄ! ꯌꯥꯅꯤꯡꯗꯦ! ꯑꯉꯥꯡ ꯍꯥꯠꯄ! ꯌꯥꯅꯤꯡꯗꯦ! ꯃꯤꯆꯝ ꯍꯥꯠꯄ! ꯌꯥꯅꯤꯡꯗꯦ! ꯇ꯭ꯔꯣꯡꯂꯥꯎꯕꯤ ꯑꯋꯥꯡ ꯂꯩꯀꯥꯏꯒꯤ ꯊꯧꯗꯣꯛ ꯌꯥꯅꯤꯡꯗꯕ ꯐꯣꯡꯗꯣꯛꯂꯗꯨꯅ ꯁꯦꯟꯗ꯭ꯔꯥ, ꯏꯊꯤꯡ ꯑꯃꯗꯤ ꯈꯣꯜꯂꯥꯎꯒꯤ ꯃꯤꯌꯥꯝꯅ ꯃꯩꯔꯥꯒꯤ ꯔꯦꯂꯤ ꯆꯠꯇꯨꯅ ꯈꯣꯡꯖꯪ ꯆꯪꯁꯤꯟꯈ꯭ꯔꯦ꯫ ꯈꯣꯜꯂꯥꯎ ꯀꯌꯥꯒ ꯂꯣꯏꯅꯅ ꯈꯨꯠꯇ ꯃꯩꯔꯥ ꯄꯥꯏꯗꯨꯅ ꯏꯊꯤꯡꯗꯒꯤ ꯍꯧꯔꯛꯈꯤꯕ ꯈꯣꯡꯆꯠ ꯑꯗꯨꯅ ꯁꯦꯟꯗ꯭ꯔꯥ ꯂꯥꯜꯂꯒ ꯂꯥꯛꯂꯒ ꯃꯣꯏꯔꯥꯡ ꯀꯩꯊꯦꯜ ꯐꯥꯎꯔꯒ ꯆꯠꯂꯒ ꯃꯣꯏꯔꯥꯡ ꯂꯝꯈꯥꯏ ꯇ꯭ꯔꯥꯐꯤꯛ ꯄꯣꯏꯟꯠ ꯌꯧꯔꯨꯔꯒ ꯃꯃꯥꯏ ꯂꯩꯗꯨꯅ ꯍꯜꯂꯛꯂꯒ ꯏꯊꯤꯡꯗ ꯂꯝꯊꯨꯡꯐꯝ ꯑꯣꯏꯈꯤ꯫ ꯁꯔꯨꯛ ꯌꯥꯈꯤꯕꯤ ꯅꯨꯄꯤ ꯑꯃꯅ ꯐꯣꯡꯗꯣꯛꯈꯤꯕꯗ, ꯍꯧꯖꯤꯛ ꯃꯅꯤꯄꯨꯔꯗ ꯃꯩꯇꯩꯁꯤꯡꯅ ꯍꯤꯡꯂꯤꯕ ꯄꯨꯟꯁꯤ ꯃꯍꯤꯡ ꯑꯁꯤ ꯍꯤꯡꯅ ꯍꯤꯡꯅ ꯁꯤꯔꯕꯒ ꯆꯞ ꯃꯥꯟꯅꯔꯦ꯫ ꯀꯨꯀꯤ ꯅꯨꯄꯤ ꯑꯅꯤ ꯅꯦꯀꯦꯗ ꯄꯦꯔꯦꯗ ꯇꯧꯈꯤꯕꯒꯤꯗꯃꯛ ꯏꯟꯗꯤꯌꯥꯒꯤ ꯄ꯭ꯔꯥꯏꯝ ꯃꯤꯅꯤꯁꯇꯔꯗ ꯅꯦꯁꯅꯦꯜ ꯏꯁꯨ ꯑꯣꯏꯍꯟꯈꯤ꯫ ꯑꯗꯨꯒ ꯍꯧꯖꯤꯛ ꯄꯤꯛꯂꯤꯕ ꯇꯨꯝꯗꯨꯅ ꯃꯃꯥꯒꯤ ꯃꯊꯥꯅꯨꯡꯗ ꯅꯤꯡꯉꯥꯏꯗꯅ ꯇꯨꯝꯈꯨꯟ ꯇꯥꯜꯂꯤꯕ ꯑꯉꯥꯡ ꯑꯅꯤ ꯇꯝꯊꯤꯅ ꯍꯥꯠꯂꯤꯕ ꯑꯁꯤꯒꯤ ꯃꯇꯥꯡꯗꯗꯤ ꯀꯔꯤꯒꯨꯝꯕ ꯋꯥꯐꯝ ꯑꯃ ꯐꯥꯎꯕ ꯊꯝꯕꯤꯗ꯭ꯔꯤ꯫ ꯑꯉꯥꯡ ꯍꯥꯠꯄ ꯀꯨꯀꯤ ꯇꯦꯔꯣꯔꯤꯁꯠꯁꯤꯡ ꯑꯊꯨꯕꯗ ꯐꯥꯗꯨꯅ ꯆꯩꯔꯥꯛ ꯄꯤꯒꯗꯕꯅꯤ꯫ ꯑꯩꯈꯣꯏꯕꯨ ꯉꯥꯛꯄꯤ ꯁꯦꯟꯕꯤꯅꯕꯅꯤ ꯍꯥꯏꯗꯨꯅ ꯑꯩꯈꯣꯏꯅ ꯊꯥꯒꯠꯈꯤꯕ MLA ꯃꯤꯅꯤꯁꯇꯔꯁꯤꯡ ꯑꯩꯈꯣꯏꯕꯨ ꯉꯥꯛꯄꯤꯒꯅꯤ ꯍꯥꯏꯕꯒꯤ ꯊꯥꯖꯕ ꯂꯩꯔꯛꯇ꯭ꯔꯤ ꯍꯥꯏꯈꯤ꯫ ꯑꯩꯈꯣꯏꯒꯤ ꯏꯔꯝꯗꯝ ꯑꯁꯤꯗ ꯍꯥꯏꯔꯤꯕ ꯁꯦꯟꯇ꯭ꯔꯦꯜ ꯐꯣꯔꯁꯁꯤꯡꯁꯤ ꯂꯧꯊꯣꯛꯄꯤꯈ꯭ꯔꯒ ꯁ꯭ꯇꯦꯠ ꯐꯣꯔꯁꯅ ꯃꯍꯨꯠ ꯁꯤꯜꯍꯟꯕꯤꯌꯨ ꯍꯥꯏꯅ ꯑꯩꯈꯣꯏ ꯍꯥꯏꯖꯅꯤꯡꯉꯤ꯫ ꯑꯩꯈꯣꯏꯒꯤ ꯃꯔꯤ ꯂꯩꯅꯕ MLA ꯃꯟꯇ꯭ꯔꯤ ꯈꯨꯗꯤꯡꯃꯛꯇ ꯑꯩꯈꯣꯏꯅ ꯍꯥꯏꯖꯅꯤꯡꯕꯁꯤ, ꯅꯈꯣꯏ ꯃꯌꯥꯝꯁꯦ ꯑꯃꯠꯇ ꯑꯣꯏꯅ ꯑꯃꯨꯛꯇꯪꯗꯤ ꯆꯣꯡꯊꯣꯛꯂꯛꯂꯒ ꯑꯩꯈꯣꯏ ꯏꯔꯝꯗꯝ ꯃꯅꯤꯄꯨꯔꯁꯦ ꯀꯟꯗꯕ ꯌꯥꯗꯦ ꯍꯥꯏꯕꯒꯤ ꯈꯣꯜꯂꯥꯎ ꯑꯃꯠꯇꯗꯤ ꯅꯣꯏꯗꯒꯤ ꯇꯥꯕ ꯄꯥꯝꯖꯩ꯫ ꯉꯁꯤ ꯑꯩꯈꯣꯏ CM ꯑꯃ ꯁꯤꯜꯂꯦ, ꯏꯔꯥꯡ ꯅꯦꯝꯊꯔꯅꯤ, ꯁꯥꯟꯇꯤ ꯂꯩꯔꯅꯤ ꯍꯥꯏꯅ ꯑꯩꯈꯣꯏ ꯈꯟꯖꯔꯨꯕꯅꯤ꯫ ꯑꯗꯨꯕꯨ ꯍꯧꯖꯤꯛ ꯍꯧꯖꯤꯛ ꯁꯥꯟꯇꯤ ꯂꯩꯕꯒꯤꯔ ꯉꯁꯤ ꯊꯣꯛꯏꯕ ꯊꯧꯗꯣꯛꯁꯦ? ꯃꯤꯁꯤꯡꯁꯦ ꯍꯥꯠ ꯍꯥꯠꯂꯒ ꯑꯦꯛꯁ ꯒ꯭ꯔꯦꯁꯤꯌꯥ ꯄꯤꯔꯒ ꯂꯩꯈ꯭ꯔꯒꯗꯤ ꯑꯩꯈꯣꯏ ꯄ꯭ꯔꯖꯥꯁꯤꯡ ꯂꯣꯏꯅ ꯍꯥꯠꯂꯒꯁꯨ ꯑꯦꯛꯁ ꯒ꯭ꯔꯦꯁꯤꯌꯥꯗ ꯑꯗꯨꯝ ꯂꯩꯔꯒꯗ꯭ꯔꯥ? MLA ꯃꯟꯇ꯭ꯔꯤꯁꯤꯡ ꯈꯛꯇ ꯂꯩꯍꯧꯒꯗꯧꯔꯤꯕ꯭ꯔꯥ ꯏꯔꯝꯗꯝꯁꯦ? ꯃꯁꯤꯒꯤ ꯑꯉꯥꯡ ꯍꯥꯠꯄꯗ ꯆꯦꯟꯅꯕ ꯃꯤꯑꯣꯏꯁꯤꯡ ꯑꯁꯦ ꯄꯨꯊꯣꯛꯇ꯭ꯔꯤꯕ ꯃꯈꯣꯏ ꯑꯩꯈꯣꯏ ꯃꯌꯥꯝꯁꯤꯡ ꯑꯁꯦ ꯑꯃꯠꯇ ꯍꯟꯗꯅ ꯈꯣꯡꯖꯪ ꯑꯁꯤ ꯑꯁꯨꯝ ꯆꯪꯁꯤꯟꯖꯒꯅꯤ ꯍꯥꯏꯕ ꯋꯥꯍꯩꯁꯤ ꯑꯩꯅ ꯃꯤꯗꯤꯌꯥꯒꯤ ꯊꯧꯅ ꯊꯝꯖꯒꯦ꯫ ꯇ꯭ꯔꯣꯡꯂꯥꯎꯕꯤ ꯑꯋꯥꯡ ꯂꯩꯀꯥꯏꯒꯤ ꯊꯧꯗꯣꯛ ꯏꯟꯗꯤꯌꯟꯒꯤ ꯄ꯭ꯔꯣꯛꯁꯤ ꯋꯥꯔꯅ ꯊꯣꯛꯍꯟꯕꯅꯤ꯫ ꯃꯤꯅꯤꯁꯇꯔ, MLAꯁꯤꯡ ꯇꯨꯝꯗꯨꯅ ꯂꯩꯕꯒꯤ ꯃꯇꯝ ꯅꯠꯇ꯭ꯔꯦ꯫ ꯃꯤꯀꯞ ꯊꯣꯛꯄꯤꯔꯣ, ꯃꯤꯆꯝ ꯍꯥꯠꯄ ꯌꯥꯅꯤꯡꯗꯦ, ꯃꯤꯑꯣꯏꯕꯕꯨ ꯄꯨꯟꯁꯤꯒꯤ ꯁꯦꯜꯒ ꯃꯟꯇꯤꯛꯅꯕ ꯌꯥꯔꯣꯏ ꯍꯥꯏꯗꯨꯅ ꯉꯔꯥꯡ ꯃꯣꯏꯔꯥꯡ ꯈꯨꯅꯧ ꯃꯈꯥ, ꯃꯅꯤꯡ ꯑꯃꯗꯤ ꯃꯌꯥꯏ ꯂꯩꯀꯥꯏꯒꯤ ꯑꯄꯨꯟꯕ ꯃꯩꯔꯥ ꯄꯥꯏꯕꯤꯁꯤꯡꯅ ꯄꯨꯟꯅ ꯁꯤꯟꯗꯨꯅ ꯃꯣꯏꯔꯥꯡ ꯈꯨꯅꯧꯒꯤ ꯑꯀꯣꯏꯕꯗ ꯃꯩꯔꯥꯒꯤ ꯈꯣꯡꯆꯠ ꯆꯠꯇꯨꯅ ꯈꯣꯡꯖꯪ ꯆꯪꯁꯤꯟꯈ꯭ꯔꯦ꯫ ꯈꯣꯡꯖꯪ ꯑꯗꯨꯗ ꯁꯔꯨꯛ ꯌꯥꯈꯤꯕꯤ ꯂꯩꯃ ꯀꯧꯕꯤ ꯃꯩꯔꯥ ꯄꯥꯏꯕꯤ ꯂꯨꯆꯤꯡꯕꯤ ꯑꯃꯅ ꯐꯣꯡꯗꯣꯔꯛꯈꯤꯕꯗ, ꯄꯤꯛꯂꯤꯕ ꯃꯃꯥꯒꯤ ꯃꯊꯥꯗ ꯅꯤꯡꯉꯥꯏꯗꯅ ꯇꯨꯝꯈꯨꯟ ꯇꯥꯜꯂꯤꯕ ꯑꯉꯥꯡ ꯑꯅꯤꯒꯤ ꯄꯨꯟꯁꯤ ꯀꯨꯀꯤꯁꯤꯡꯅ ꯂꯣꯝꯍꯟꯈꯤꯕ ꯑꯁꯤ ꯗ꯭ꯌꯨꯇꯤ ꯇꯥꯔꯤꯕ ꯁꯦꯟꯇ꯭ꯔꯦꯜ ꯐꯣꯔꯁꯦꯁꯁꯤꯡꯒꯤ ꯈꯨꯠ ꯌꯥꯎꯔꯝꯂꯣꯏ ꯍꯥꯏꯅꯤꯡꯉꯥꯏ ꯂꯩꯇꯦ꯫ ꯃꯁꯤꯅ ꯏꯟꯗꯤꯌꯥꯒꯤ ꯄ꯭ꯔꯣꯛꯁꯤ ꯋꯥꯔ ꯑꯃꯅꯤ ꯍꯥꯏꯕꯁꯤ ꯃꯌꯦꯛ ꯁꯦꯡꯂꯛꯂꯦ꯫ ꯅꯨꯃꯤꯠ ꯑꯗꯨꯗ ꯂꯩꯈꯤꯗ꯭ꯔꯕ ꯄꯤꯛꯂꯤꯕ ꯑꯉꯥꯡ ꯌꯥꯎꯅ CRPFꯀꯤ ꯅꯣꯡꯃꯩꯅ ꯀꯥꯞꯇꯨꯅ ꯍꯥꯠꯈ꯭ꯔꯕ ꯃꯤꯑꯣꯏ ꯑꯍꯨꯝꯒꯤ ꯃꯣꯔꯒꯇ ꯌꯥꯗꯨꯅ ꯂꯩꯔꯤꯕ ꯊꯋꯥꯏ ꯌꯥꯎꯗ꯭ꯔꯕ ꯍꯛꯆꯥꯡ ꯀꯔꯤꯒꯨꯝꯕ ꯏꯃꯨꯡ ꯃꯅꯨꯡꯒꯤ ꯃꯤꯑꯣꯏꯁꯤꯡꯅ ꯁꯦꯜꯒ ꯃꯟꯇꯤꯛꯅꯔꯒ ꯂꯧꯔꯝꯕ ꯊꯣꯛꯂꯕꯗꯤ ꯃꯗꯨꯗ ꯊꯣꯛꯂꯛꯄ ꯂꯩꯕꯥꯛ ꯃꯤꯌꯥꯝꯅ ꯂꯦꯞꯂꯛꯄ ꯋꯥꯔꯦꯞꯇ ꯏꯃꯨꯡꯗꯨꯅ ꯃꯁꯥꯅ ꯌꯥꯔ ꯂꯧꯖꯒꯗꯕꯅꯤ꯫ ꯂꯩꯉꯥꯛ ꯑꯁꯤꯅ ꯃꯩꯇꯩꯁꯤꯡꯕꯨ ꯀꯨꯀꯤ ꯅꯦꯛꯇꯨꯅ ꯁꯦꯟꯇ꯭ꯔꯦꯜ ꯐꯣꯔꯁꯦꯁ ꯅꯦꯛꯇꯨꯅ ꯍꯟꯊꯍꯟꯗ꯭ꯔꯕꯁꯨ ꯁ꯭ꯇꯦꯠ ꯐꯣꯔꯁꯦꯁꯁꯤꯡ ꯑꯃꯗꯤ MLA minister ꯅꯈꯣꯏꯅ ꯄꯥꯏꯔꯤꯕ ꯅꯁꯥ ꯉꯥꯛꯊꯣꯛꯆꯅꯕ ꯈꯨꯠꯂꯥꯏꯁꯤꯡ ꯑꯗꯨꯅ ꯀꯥꯞꯇꯨꯅ ꯍꯥꯠꯄꯤꯔꯣ, ꯃꯩꯇꯩ ꯈꯨꯟꯅꯥꯏ ꯃꯨꯊꯠꯂꯁꯤ ꯍꯥꯏꯈꯤ꯫ ꯄꯨꯟꯁꯤ ꯉꯥꯛꯄ ꯉꯝꯗꯕ ꯁꯦꯟꯇ꯭ꯔꯦꯜ ꯐꯣꯔꯁ! ꯃꯤꯑꯣꯏꯕꯒꯤ ꯄꯨꯟꯁꯤꯒ ꯁꯦꯜꯒ! ꯃꯤꯑꯣꯏꯕꯒꯤ ꯄꯨꯟꯁꯤꯒ ꯁꯦꯜꯒ! ꯇꯨꯝꯗꯨꯅ ꯂꯩꯔꯤꯕ ꯃꯤꯅꯤꯁꯇꯔ MLAꯁꯤꯡ! ꯇꯨꯝꯗꯨꯅ ꯂꯩꯔꯤꯕ ꯑꯩꯈꯣꯏ ꯃꯤꯆꯝ ꯁꯦꯟꯒ ꯃꯟꯇꯤꯛꯅꯕ ꯌꯥꯔꯣꯏ꯫ ꯃꯤꯌꯥꯝꯒꯤ ꯄꯨꯟꯁꯤ ꯁꯦꯟꯒ ꯃꯟꯇꯤꯛꯅꯍꯟꯕꯤꯒꯅꯨ ꯍꯥꯏꯕ ꯋꯥꯐꯝ ꯑꯁꯦ ꯃꯦꯗꯤꯌꯥꯒꯤ ꯊꯣꯡꯗ ꯊꯝꯖꯔꯤ꯫ ꯂꯣꯏꯅꯅ ꯉꯁꯤꯒꯤ ꯄꯥꯜꯂꯤꯕ ꯒꯣꯔꯃꯦꯟ ꯅꯥ ꯑꯃꯨꯛꯇꯪ ꯇꯥꯕꯤꯔꯣ, ꯃꯤꯠ ꯑꯃꯨꯛꯇꯪ ꯄꯥꯡꯕꯤꯔꯣ꯫ ꯑꯩꯈꯣꯏ ꯃꯩꯇꯩꯁꯦ ꯍꯥꯠꯀꯦ ꯍꯥꯏꯕ ꯂꯩꯔꯒꯅ ꯃꯤ ꯅꯦꯛꯑꯒ ꯍꯥꯠꯍꯟꯗ꯭ꯔꯒꯁꯨ, ꯁꯦꯟꯇ꯭ꯔꯦꯜ ꯐꯣꯔꯁ ꯅꯦꯛꯑꯒ, ꯀꯨꯀꯤ ꯅꯦꯛꯑꯒ ꯍꯥꯠꯍꯟꯗ꯭ꯔꯒꯁꯨ, ꯍꯥꯏꯔꯤꯕ ꯃꯤꯅꯤꯁꯇꯔ MLAꯁꯤꯡ, ꯁ꯭ꯇꯦꯠ ꯐꯣꯔꯁꯁꯤꯡ ꯅꯈꯣꯏꯅ ꯅꯈꯨꯠꯅ ꯄꯥꯏꯔꯤꯕ ꯈꯨꯠꯂꯥꯏꯁꯤꯡꯗꯨꯅ ꯑꯩꯈꯣꯏꯕꯨ ꯍꯥꯠꯄꯤꯔꯣ ꯍꯥꯏꯕꯁꯦ ꯑꯩꯈꯣꯏ ꯃꯌꯥꯝꯅ ꯂꯥꯎꯔꯤ ꯉꯁꯤꯗꯒꯤ꯫ ꯇ꯭ꯔꯣꯡꯂꯥꯎꯕꯤꯗ ꯀꯨꯀꯤ ꯅꯥꯔꯀꯣ ꯇꯦꯔꯣꯔꯤꯁꯠꯁꯤꯡꯅ ꯕꯣꯝ ꯀꯥꯞꯁꯤꯟꯗꯨꯅ ꯇꯝꯊꯤꯅ ꯍꯥꯠꯄꯤꯈ꯭ꯔꯕ ꯄꯤꯛꯂꯤꯕ ꯑꯉꯥꯡ ꯑꯅꯤ ꯍꯥꯠꯈ꯭ꯔꯕ ꯃꯇꯨꯡ, ꯃꯈꯥ ꯇꯥꯔꯛꯄꯗ ꯈꯣꯏꯁꯥꯎꯅꯔꯕ ꯃꯤꯌꯥꯝꯒꯤ ꯏꯍꯧꯗ ꯃꯤꯆꯝ ꯃꯤꯑꯣꯏ ꯑꯍꯨꯝ CRPFꯅ ꯅꯣꯡꯃꯩꯅ ꯀꯥꯞꯇꯨꯅ ꯍꯥꯠꯈꯤꯕꯒꯤ ꯊꯧꯑꯣꯡꯕꯨ ꯌꯥꯅꯤꯡꯗꯕ ꯐꯣꯡꯗꯣꯛꯇꯨꯅ ꯊꯥꯡꯃꯩꯕꯟ ꯑꯄꯨꯟꯕꯒꯤ ꯑꯣꯏꯅ ꯑꯃꯨꯀꯣ, ꯑꯃꯥꯋꯣꯕꯥ, COHR, MSF ꯑꯃꯗꯤ PLMPAMꯒꯤ ꯃꯤꯠꯌꯦꯡ ꯃꯈꯥꯗ ꯃꯩꯔꯥꯒꯤ ꯔꯦꯂꯤ ꯆꯠꯈ꯭ꯔꯦ꯫ ꯊꯥꯡꯃꯩꯕꯟ ꯀꯦꯟꯗ꯭ꯔꯒꯤ ꯃꯅꯨꯡ ꯆꯟꯅ ꯂꯩꯕ ꯅꯥꯒꯥꯃꯄꯥꯜꯗꯁꯨ KLYC ꯅꯥꯆꯜ ꯀ꯭ꯂꯕꯀꯤ ꯊꯧꯃꯤꯁꯤꯡꯅꯁꯨ ꯁꯤꯟꯗꯨꯅ ꯂꯩꯀꯥꯏ ꯑꯁꯤꯒꯤ ꯃꯩꯔꯥ ꯄꯥꯏꯕꯤꯁꯤꯡ ꯌꯥꯎꯅ ꯃꯩꯔꯥꯒꯤ ꯈꯣꯡꯆꯠ ꯑꯃ ꯆꯠꯈ꯭ꯔꯦ꯫ ꯉꯁꯤꯒꯤ ꯃꯩꯔꯥꯒꯤ ꯈꯣꯡꯆꯠ ꯑꯗꯨꯗ ꯇꯦꯔꯣꯔꯤꯁꯠꯁꯤꯡꯅ ꯃꯤꯆꯝ ꯃꯤꯌꯥꯝ ꯍꯥꯠꯄ ꯂꯦꯞꯍꯜꯂꯨ, ꯑꯉꯥꯡ ꯍꯥꯠꯄ ꯀꯨꯀꯤ ꯅꯥꯔꯀꯣ ꯇꯦꯔꯣꯔꯤꯁꯠꯁꯤꯡ ꯐꯥꯗꯨꯅ ꯆꯩꯔꯥꯛ ꯄꯤꯌꯨ, ꯅꯥꯔꯣꯟꯗ ꯆꯪꯁꯤꯜꯂꯛꯇꯨꯅ ꯂꯝꯗꯝ ꯑꯁꯤꯕꯨ ꯃꯆꯦꯠ ꯇꯥꯅ ꯊꯨꯒꯥꯏꯅꯕ ꯍꯣꯠꯅꯔꯤꯕ ꯀꯨꯀꯤ ꯅꯥꯔꯀꯣ ꯇꯦꯔꯣꯔꯤꯁꯠꯁꯤꯡꯒꯤ ꯃꯊꯛꯇ ꯃꯤꯂꯤꯇꯔꯤ ꯀ꯭ꯔꯦꯛꯗꯥꯎꯟ ꯆꯠꯊꯗꯨꯅ ꯂꯝꯗꯝ ꯑꯁꯤꯒꯤ ꯏꯪ ꯇꯞꯄ ꯄꯨꯔꯛꯎ, ꯑꯩꯈꯣꯏ ꯏꯪ ꯇꯞꯄ ꯄꯥꯝꯕ ꯐꯨꯔꯨꯞꯅꯤ, ꯃꯅꯤꯄꯨꯔ ꯂꯩꯉꯥꯛ ꯃꯇꯤꯡ ꯂꯩꯅ ꯃꯤꯌꯥꯝꯒꯤ ꯏꯍꯨꯜ ꯈꯪꯅ ꯊꯕꯛ ꯄꯥꯡꯊꯣꯛꯎ ꯍꯥꯏꯕ ꯈꯣꯜꯂꯥꯎꯁꯨ ꯂꯥꯎꯈꯤ꯫ ꯉꯁꯤꯒꯤ ꯃꯩꯔꯥꯒꯤ ꯈꯣꯡꯆꯠ ꯑꯗꯨ ꯅꯥꯒꯥꯃꯄꯥꯜ ꯅꯥꯆꯜ ꯀ꯭ꯂꯕꯀꯤ ꯃꯃꯥꯡꯗꯒꯤ ꯍꯧꯔꯒ ꯈꯨꯌꯥꯊꯣꯡ ꯇ꯭ꯔꯥꯐꯤꯛ ꯑꯥꯏꯂꯦꯟ ꯐꯥꯎꯔꯒ DM college ꯒꯦꯠꯇ ꯂꯣꯏꯁꯤꯟꯈꯤ꯫ ꯍꯣꯏ, ꯀꯩꯗꯧꯔꯦ ꯁꯥꯔ? ꯄꯥꯎꯒꯤ ꯃꯊꯠꯅ ꯕ꯭ꯔꯦꯛ ꯑꯃ ꯂꯧꯖꯔꯤ꯫ ꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ capsule. Jolip 100% natural syrup and capsule. ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯅꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯅꯦꯛꯁꯇꯦꯛ TMTꯅ ꯉꯥꯛ ꯁꯦꯜꯂꯤ꯫ ꯅꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯅꯦꯛꯁꯇꯦꯛ TMT, strength is in the grip. ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯥꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯕ꯭ꯔꯥꯏꯠ ꯋꯦ ꯀ꯭ꯂꯕ ꯀ꯭ꯋꯥꯀꯩꯊꯦꯜ ꯂꯝꯗꯣꯡ ꯂꯩꯀꯥꯏꯅ ꯁꯤꯟꯗꯨꯅ ꯏꯁꯩꯒꯤ ꯊꯧꯔꯝ ꯑꯃ ꯇꯧꯒꯅꯤ ꯍꯥꯏꯅ ꯇꯧꯔꯝꯕ ꯑꯗꯨꯒꯤ ꯁꯦꯟꯐꯝꯅ ꯇ꯭ꯔꯣꯡꯂꯥꯎꯕꯤꯒꯤ ꯊꯧꯗꯣꯛꯀ ꯃꯔꯤ ꯂꯩꯅꯅ ꯃꯤꯌꯥꯝꯅ ꯆꯪꯁꯤꯜꯂꯛꯄ ꯈꯣꯡꯖꯪꯗ ꯁꯦꯟꯇ꯭ꯔꯦꯜ ꯐꯣꯔꯁꯦꯁꯁꯤꯡꯅ ꯅꯣꯡꯃꯩꯅ ꯀꯥꯞꯄꯗꯒꯤ ꯂꯩꯈꯤꯗ꯭ꯔꯕ ꯏꯃꯨꯡꯁꯤꯡ ꯑꯃꯗꯤ ꯑꯁꯣꯛ ꯑꯄꯟ ꯅꯪꯈ꯭ꯔꯕ ꯃꯤꯑꯣꯏꯁꯤꯡꯗ ꯑꯣꯏꯅ ꯑꯉꯝꯕ ꯃꯇꯦꯡꯁꯤꯡ ꯄꯥꯡꯈ꯭ꯔꯦ ꯍꯥꯏꯔꯤ꯫ ꯇ꯭ꯔꯣꯡꯂꯥꯎꯕꯤꯗ ꯃꯔꯥꯜ ꯂꯩꯖꯗ꯭ꯔꯕ ꯑꯉꯥꯡ ꯑꯅꯤ ꯍꯥꯠꯈꯤꯕ ꯑꯃꯗꯤ CRPFꯅ ꯃꯤꯆꯝ ꯑꯍꯨꯝ ꯍꯥꯠꯈꯤꯕꯕꯨ ꯌꯥꯅꯤꯡꯗꯕ ꯐꯣꯡꯗꯣꯛꯇꯨꯅ ꯑꯃꯨꯀꯣ, ꯑꯃꯥꯋꯣꯕꯥ, COHR, MSF, PLM, PAMꯅꯁꯨ new Checkon women development committee ꯑꯃꯗꯤ ꯅ꯭ꯌꯨ ꯆꯦꯀꯣꯟ ꯌꯨꯊ ꯀ꯭ꯂꯕꯀ ꯄꯨꯟꯅ ꯈꯨꯠꯁꯝꯅꯗꯨꯅ ꯋꯥꯀꯠ ꯈꯣꯡꯖꯪ ꯆꯠꯇꯨꯅ ꯌꯥꯅꯤꯡꯗꯕ ꯐꯣꯡꯗꯣꯛꯈ꯭ꯔꯦ꯫ ꯉꯔꯥꯡ ꯅꯨꯃꯤꯗꯥꯡ ꯌꯥꯝꯂꯕ ꯃꯤꯌꯥꯝꯅ ꯁꯔꯨꯛ ꯌꯥꯗꯨꯅ ꯆꯦꯛꯀꯣꯟꯒꯤ ꯑꯀꯣꯏꯕ ꯃꯐꯝꯁꯤꯡꯗ ꯊꯧꯗꯣꯛꯁꯤꯡ ꯑꯗꯨꯕꯨ ꯌꯥꯅꯤꯡꯗꯕꯒꯤ ꯈꯣꯜꯂꯥꯎ ꯂꯥꯎꯗꯨꯅ ꯃꯩꯔꯥꯒꯤ ꯈꯣꯡꯆꯠ ꯆꯠꯈꯤ꯫ ꯃꯩꯔꯥꯒꯤ ꯈꯣꯡꯆꯠ ꯑꯗꯨꯗ ꯇꯦꯔꯣꯔꯤꯖꯝ ꯆꯠꯊꯔꯤꯕ ꯏꯟꯗꯤꯌꯥꯒꯤ ꯁꯦꯀ꯭ꯌꯨꯔꯤꯇꯤ ꯐꯣꯔꯁ ꯍꯟꯈ꯭ꯔꯣ, ꯄ꯭ꯔꯣꯛꯁꯤ ꯋꯥꯔ ꯇꯧꯗꯨꯅ ꯃꯤꯆꯝ ꯃꯤꯌꯥꯝ ꯍꯥꯠꯀꯅꯨ, ꯇꯦꯔꯣꯔꯤꯁꯠꯁꯤꯡꯅ ꯃꯤꯆꯝ ꯃꯤꯌꯥꯝ ꯍꯥꯠꯄ ꯂꯦꯞꯍꯜꯂꯨ, ꯁ꯭ꯇꯦꯠ ꯇꯦꯔꯣꯔꯤꯖꯝ ꯈꯨꯗꯛꯇ ꯂꯦꯞꯄꯨ, Self determination is our birthright, ꯑꯩꯈꯣꯏꯒꯤ ꯂꯩꯄꯥꯛ ꯑꯩꯈꯣꯏꯅ ꯉꯥꯛꯆꯒꯗꯕꯅꯤ ꯍꯥꯏꯅ ꯏꯕ ꯄ꯭ꯂꯦꯀꯥꯔꯗꯁꯤꯡ ꯄꯥꯏꯗꯨꯅ ꯌꯥꯅꯤꯡꯗꯕ ꯐꯣꯡꯗꯣꯛꯈꯤ꯫ ꯈꯣꯡꯆꯠ ꯑꯗꯨꯒ ꯃꯔꯤ ꯂꯩꯅꯅ ꯑꯃꯨꯀꯣꯒꯤ ꯄ꯭ꯔꯁꯤꯗꯦꯟꯠ ꯁꯣꯔꯣꯛꯈꯥꯏꯕꯝ ꯁꯟꯖꯣꯏꯅ ꯍꯥꯏ, ꯏꯟꯗꯤꯌꯥ ꯒꯚꯔꯟꯃꯦꯟꯠꯅ ꯃꯅꯤꯄꯨꯔꯕꯨ ꯂꯤꯁꯥꯡ ꯁꯤꯠꯅ ꯅꯩꯍꯠꯄ, ꯇꯨꯍꯠꯄ ꯑꯃꯗꯤ ꯃꯥꯡꯍꯟꯅꯕ ꯍꯣꯠꯅꯕꯒꯤ ꯊꯕꯛꯁꯤꯡ ꯃꯈꯥ ꯆꯠꯊꯗꯨꯅ ꯂꯩꯔꯤ꯫ ꯏꯔꯩꯄꯥꯛ ꯑꯁꯤꯕꯨ ꯈꯣꯡꯌꯥꯒꯤ ꯎꯐꯨꯜꯒꯨꯝ ꯃꯤꯌꯥꯝꯒꯤ ꯍꯥꯠꯅꯤꯡꯕ ꯃꯇꯝꯗ ꯍꯥꯠꯄ, ꯈꯨꯟꯅꯥꯏ ꯑꯁꯤꯕꯨ ꯃꯨꯊꯠꯀꯅꯤ ꯍꯥꯏꯕ ꯊꯧꯑꯣꯡꯁꯤꯡ ꯑꯗꯨꯅ ꯂꯥꯛꯈꯤꯕ ꯉꯁꯤꯁꯨ ꯂꯦꯞꯄ ꯂꯩꯇꯅ ꯁꯤꯡꯅꯗꯨꯅ ꯂꯦꯞꯂꯤ꯫ ꯑꯃꯨꯀꯣ ꯑꯃꯗꯤ ꯂꯨꯞ ꯃꯉꯥꯅ ꯏꯔꯩꯄꯥꯛ ꯑꯃꯗꯤ ꯃꯤꯌꯥꯝ ꯀꯟꯒꯅꯤ ꯑꯃꯁꯨꯡ ꯀꯥꯡꯂꯨꯞ ꯐꯨꯔꯨꯞ ꯈꯦꯟꯅꯗꯕ ꯈꯨꯟꯅꯥꯏ ꯑꯃ ꯁꯦꯝꯒꯅꯤ ꯍꯥꯏꯈꯤ꯫ ꯀꯔꯤꯒꯨꯝꯕ ꯈꯣꯡꯖꯪ ꯆꯪꯁꯤꯟꯕꯗ ꯏꯟꯗꯤꯌꯥ ꯒꯚꯔꯟꯃꯦꯟꯠꯅ ꯊꯧꯑꯣꯏꯔꯛꯇꯕ ꯇꯥꯔꯒꯗꯤ ꯃꯅꯤꯄꯨꯔ ꯀꯟꯅꯕ ꯍꯣꯠꯅꯕꯗ ꯂꯥꯎꯊꯣꯛꯇꯕ, ꯐꯣꯡꯗꯣꯛꯇꯕ ꯈꯣꯡꯖꯪ ꯆꯪꯁꯤꯜꯂꯛꯀꯅꯤ ꯍꯥꯏꯅ ꯃꯈꯥ ꯇꯥꯈꯤ꯫ ꯑꯗꯨꯅ ꯀꯔꯤꯒꯨꯝꯕ ꯑꯩꯈꯣꯏ ꯑꯃꯨꯈꯣꯝ ꯂꯨꯞ ꯃꯉꯥꯅ ꯆꯪꯁꯤꯜꯂꯛꯂꯤꯕ ꯋꯥꯐꯝꯁꯤꯡ ꯑꯁꯤ ꯏꯟꯗꯤꯌꯥ ꯒꯣꯔꯃꯦꯟꯅ ꯊꯧꯑꯣꯏꯔꯛꯇ꯭ꯔꯒꯗꯤ, ꯁ꯭ꯇꯦꯠ ꯒꯣꯔꯃꯦꯟꯅ ꯊꯧꯑꯣꯏꯔꯛꯇ꯭ꯔꯒꯗꯤ, ꯁꯦꯟꯇ꯭ꯔꯦꯜ ꯁꯦꯀ꯭ꯌꯨꯔꯤꯇꯤ ꯐꯣꯔꯁ ꯊꯧꯑꯣꯏꯔꯛꯇ꯭ꯔꯒꯗꯤ, ꯍꯦꯟꯅ ꯑꯆꯧ ꯑꯆꯧꯕ ꯃꯈꯜ ꯀꯌꯥꯒꯤ ꯑꯩꯈꯣꯏꯅ ꯂꯥꯎꯊꯣꯛꯇꯕ, ꯐꯣꯡꯗꯣꯛꯇꯕ ꯑꯦꯖꯤꯇꯦꯁꯟ ꯃꯨꯚꯃꯦꯟ ꯆꯠꯊꯔꯛꯀꯅꯤ꯫ ꯃꯔꯝꯗꯤ ꯃꯅꯤꯄꯨꯔꯁꯤ ꯀꯟꯗꯕ ꯌꯥꯗꯕꯒꯤꯗꯃꯛꯇ ꯍꯥꯏꯅ ꯊꯝꯖꯅꯤꯡꯉꯤ꯫ ꯑꯗꯨꯅ ꯃꯅꯤꯄꯨꯔ ꯑꯁꯤ ꯃꯨꯊꯠꯄ ꯀꯩꯗꯧꯉꯩ ꯌꯥꯔꯣꯏ, ꯈꯨꯟꯅꯥꯏ ꯑꯁꯤ ꯃꯥꯡꯍꯟꯕ ꯌꯥꯔꯣꯏ꯫ ꯈꯨꯟꯅꯥꯏ ꯑꯁꯤ ꯑꯁꯨꯛꯀꯤ ꯃꯇꯤꯛ ꯂꯩꯈꯥ ꯇꯥꯔꯦ, ꯋꯥꯍꯜꯂꯦ꯫ ꯁꯦꯟꯇ꯭ꯔꯦꯜ ꯐꯣꯔꯁꯀꯤ ꯇꯧꯁꯤꯟꯅꯕ ꯄꯣꯂꯤꯁꯤ, ꯑꯗꯨ ꯈꯨꯠꯁꯦꯝꯒꯤ ꯑꯣꯏꯕ ꯄꯣꯂꯤꯁꯤ ꯀꯌꯥꯅ ꯑꯩꯈꯣꯏꯕꯨ ꯃꯨꯊꯠꯅꯕ ꯍꯣꯠꯅꯕꯁꯦ ꯌꯥꯝꯅ ꯁ꯭ꯇ꯭ꯔꯣꯡꯂꯤ ꯀꯟꯗꯦꯝ ꯇꯧꯏ꯫ ꯑꯩꯈꯣꯏꯒꯤ ꯏꯔꯝꯗꯝ ꯏꯔꯩꯕꯥꯛ ꯑꯩꯈꯣꯏꯅ ꯀꯟꯗꯅ ꯀꯅꯥꯁꯨ ꯀꯜꯂꯣꯏ꯫ ꯑꯄꯨꯟꯕꯅ ꯈꯨꯟꯅꯥꯏꯅꯤ ꯍꯥꯏꯕꯁꯦ ꯀꯩꯗꯧꯉꯩꯗꯁꯨ ꯀꯥꯎꯗꯅ ꯑꯩꯈꯣꯏ ꯄꯨꯝꯅꯃꯛ ꯆꯠꯃꯤꯟꯅꯁꯤ, ꯍꯣꯠꯅꯃꯤꯟꯅꯁꯤ, ꯀꯟꯃꯤꯟꯅꯁꯤ꯫ ꯏꯔꯝꯗꯝ ꯏꯔꯩꯕꯥꯛ ꯏꯖꯥꯇꯤ ꯑꯁꯦ ꯀꯟꯗꯨꯅꯁꯨ ꯂꯥꯛꯂꯤ, ꯃꯈꯥ ꯇꯥꯅꯁꯨ ꯀꯟꯃꯤꯟꯅꯈꯤꯁꯦ ꯍꯥꯏꯕ ꯋꯥꯐꯝ ꯈꯔ ꯊꯝꯂꯒ ꯂꯣꯏꯁꯤꯟꯖꯔꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯇ꯭ꯔꯣꯡꯂꯥꯎꯕꯤ ꯃꯤꯍꯥꯠ ꯌꯥꯅꯤꯡꯗꯕ ꯐꯣꯡꯗꯣꯛꯇꯨꯅ ꯃꯤꯌꯥꯝꯅ ꯃꯐꯝ ꯀꯌꯥꯗ ꯈꯣꯡꯖꯪ ꯑꯃꯗꯤ ꯃꯩꯔꯥ ꯔꯦꯂꯤ ꯆꯠꯅꯈ꯭ꯔꯦ꯫ ꯍꯧꯖꯤꯛ ꯐꯥꯎꯕꯒꯤ ꯑꯣꯏꯅ ISTVꯅ ꯄꯤꯖꯕ ꯃꯅꯤꯄꯨꯔ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯕ ꯈ꯭ꯋꯥꯏ ꯄꯨꯝꯅꯃꯛꯄꯨ ꯈꯨꯔꯨꯝꯖꯔꯤ꯫